ꯑꯍꯥꯟꯕꯃꯛꯇꯗ ꯂꯩꯔꯣꯜ ꯂꯩꯃꯩ ꯍꯥꯏꯔꯤꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯁꯨꯆꯤꯟ ꯁꯥꯐꯝꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯁꯦꯡꯕ ꯊꯣꯛꯈꯤꯕ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯅꯣꯡꯉꯥꯗ ꯁꯛꯇꯤꯄꯨꯔꯗꯒꯤ ꯏꯌꯥꯝꯕ ꯀꯨꯃꯥꯔꯖꯤꯠ꯫ ꯋꯥꯔꯤ ꯑꯁꯤ ꯇꯥꯕꯤꯔꯤꯉꯩ ꯃꯥꯡꯑꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ, ꯁꯕꯁꯀ꯭ꯔꯥꯏꯕ ꯇꯧꯕꯤꯔꯝꯃꯨ꯫ ꯃꯌꯥꯝ ꯋꯥꯔꯤ ꯑꯁꯤ ꯑꯃꯨꯛ ꯄꯨꯟꯅ ꯇꯥꯃꯤꯟꯅꯔꯁꯤ꯫ ꯃꯇꯝꯗꯣ ꯑꯩꯅ ꯆꯍꯤ 11 ꯁꯨꯔꯛꯄ ꯁ꯭ꯋꯥꯏꯁꯤꯗꯅꯤ꯫ ꯑꯩꯅ ꯄꯤꯛꯂꯤꯉꯩꯗ ꯏꯃꯥ ꯑꯃꯗꯤ ꯕꯕꯥꯗꯣ ꯀꯔꯤ ꯋꯥꯍꯧꯗꯒꯤꯅꯣ ꯈꯪꯗꯦ ꯈꯠꯅ ꯆꯩꯅꯕ ꯌꯥꯎꯔꯝꯒꯅꯤ ꯍꯥꯏꯕꯁꯨ ꯈꯜꯂꯤ꯫ ꯅꯣꯡꯃ ꯑꯩꯒꯤ ꯏꯃꯥꯒ ꯕꯖꯥꯔꯗ ꯆꯠꯂꯤ꯫ ꯑꯗꯨꯒ ꯏꯃꯥꯅ ꯑꯩꯒꯤ ꯁꯥꯟꯅꯄꯣꯠ ꯑꯃꯗꯤ ꯐꯨꯔꯤꯠ ꯈꯣꯡꯒ꯭ꯔꯥꯎ ꯀꯌꯥ ꯑꯃꯁꯨ ꯂꯩꯕꯤꯔꯝꯃꯤ꯫ ꯑꯗꯨꯒ ꯍꯔꯥꯎ ꯍꯔꯥꯎ ꯌꯨꯝꯂꯣꯝꯗ ꯍꯟꯃꯤꯟꯅꯔꯛꯏ꯫ ꯃꯇꯝ ꯈꯔ ꯂꯩꯕꯒ ꯑꯩꯒꯤ ꯏꯃꯥꯗꯣ ꯑꯇꯣꯞꯄ ꯅꯨꯄꯥ ꯑꯃꯗ ꯃꯌꯨꯝ ꯃꯀꯩ ꯄꯥꯜꯂꯝꯃꯤ꯫ ꯑꯩꯁꯨ ꯏꯃꯥꯒꯤ ꯃꯅꯥꯛꯇ ꯂꯩꯔꯝꯃꯤ꯫ ꯑꯩꯕꯨ ꯄꯣꯛꯄꯤꯗ꯭ꯔꯕꯁꯨ ꯃꯆꯥꯃꯛꯅꯤ ꯈꯟꯅ ꯅꯨꯡꯁꯤꯅ ꯇꯧꯕꯤꯔꯝꯃꯤ꯫ ꯑꯩꯁꯨ ꯂꯥꯏꯔꯤꯛ ꯂꯥꯏꯁꯨ ꯇꯝꯗꯨꯅ ꯅꯨꯡꯉꯥꯏꯅ ꯂꯩꯔꯝꯃꯤ꯫ ꯑꯉꯥꯡꯒꯤ ꯋꯥꯈꯜꯗꯤ ꯀꯔꯤꯁꯨ ꯈꯪꯕ ꯅꯠꯇꯦ꯫ ꯑꯩ ꯃꯇꯝ ꯈꯔ ꯂꯩꯕꯒ ꯄꯥꯈꯪ ꯃꯆꯥ ꯍꯥꯏꯕꯗꯣ ꯐꯥꯔꯛꯂꯦ꯫ ꯀ꯭ꯂꯥꯁꯁꯨ 12 ꯐꯥꯎꯕꯗꯤ ꯂꯣꯏꯔꯦ꯫ ꯅꯣꯡꯃꯒꯤ ꯅꯨꯃꯤꯗꯥꯡ ꯃꯇꯝꯅꯤ꯫ ꯑꯩ ꯆꯥꯛ ꯏꯁꯤꯡ ꯇꯣꯛꯂꯕ ꯃꯇꯨꯡ ꯐꯃꯨꯡꯗ ꯋꯥꯈꯜ ꯃꯑꯣꯟ ꯃꯑꯣꯟ ꯈꯜꯂꯝꯃꯤ꯫ ꯌꯨꯝꯒꯤ ꯑꯋꯥ ꯑꯅꯥ ꯎꯕꯗ ꯑꯩ ꯄꯩꯁꯥ ꯇꯥꯜꯂꯒꯦ ꯍꯥꯏꯅ ꯈꯜꯂꯝꯃꯤ꯫ ꯅꯨꯃꯤꯠ 10ꯅꯤꯒꯤ ꯃꯇꯨꯡꯅꯤ ꯑꯩ ꯒꯥꯔꯤ ꯈꯔ ꯊꯧꯗꯨꯅ ꯑꯩꯒꯤ ꯑꯋꯥꯠ ꯑꯄꯥ ꯃꯦꯟꯅꯔꯝꯃꯤ꯫ ꯑꯩꯁꯦ ꯑꯋꯥꯕ ꯅꯨꯡꯉꯥꯏꯇꯕꯒꯤ ꯄꯥꯎꯁꯤꯡꯁꯦ ꯇꯥꯔꯒ ꯑꯩꯒꯤ ꯊꯃꯣꯏꯁꯦ ꯄꯨꯕ ꯉꯝꯂꯝꯗꯦ꯫ ꯑꯗꯨꯕꯨ ꯑꯩ ꯃꯤꯑꯣꯏꯕꯅꯤ ꯑꯃꯗꯤ ꯅꯨꯄꯥ ꯃꯆꯥꯅꯤ ꯈꯜꯂꯒ ꯄꯨꯟꯁꯤꯁꯦ ꯉꯁꯤ ꯐꯥꯎꯕ ꯍꯤꯡꯗꯨꯅ ꯂꯩꯔꯤꯕꯅꯤ꯫ ꯅꯣꯡꯃꯗꯤ ꯑꯩ ꯏꯃꯥꯟꯅꯕꯒꯤ ꯃꯅꯥꯛꯇ ꯆꯠꯂꯝꯃꯤ꯫ ꯏꯃꯥꯟꯅꯕꯗꯨꯅ "ꯚꯥꯏ, ꯎꯅꯗꯕꯁꯨ ꯌꯥꯝꯅ ꯀꯨꯏꯔꯦꯅꯦꯀꯣ" ꯍꯥꯏꯗꯨꯅ ꯍꯥꯏꯔꯛꯏ꯫ ꯑꯩꯁꯨ "ꯍꯣꯏ ꯚꯥꯏ, ꯎꯅꯗꯕꯁꯨ ꯌꯥꯝꯅ ꯀꯨꯏꯔꯦ, ꯑꯗꯨꯕꯨ ꯂꯥꯛꯀꯦ ꯈꯟꯕꯅꯤ, ꯊꯕꯛꯁꯤꯅ ꯍꯦꯛꯇ ꯌꯥꯗꯕ꯫ ꯑꯗꯨꯅ ꯉꯁꯤꯗꯤ ꯊꯕꯛ ꯁꯪꯉꯤꯉꯩꯁꯤꯗ ꯚꯥꯏꯒꯤ ꯅꯥꯛꯇ ꯂꯥꯛꯂꯤꯕꯅꯤ" ꯍꯥꯏꯗꯨꯅ ꯑꯩꯈꯣꯏ ꯑꯅꯤꯁꯨ ꯅꯣꯛꯃꯤꯟꯅꯔꯝꯃꯤ꯫ ꯏꯃꯥꯟꯅꯕ ꯑꯗꯨꯅ "ꯚꯥꯏ, ꯑꯩꯈꯣꯏꯗ ꯂꯥꯛꯄꯁꯤꯗꯤ ꯀꯔꯤ ꯆꯥꯒꯅꯤ?" ꯑꯩꯅ "ꯚꯥꯏ, ꯀꯔꯤꯕꯨ ꯆꯥꯔꯨꯗꯣꯏꯅꯣ" ꯍꯥꯏꯗꯨꯅ ꯈꯨꯝꯂꯝꯃꯤ꯫ ꯅꯨꯃꯤꯠꯇꯨꯃ ꯑꯩ ꯚꯥꯏ ꯍꯣꯏꯗ ꯂꯩꯔꯝꯃꯤ꯫ ꯅꯣꯡꯉꯥꯟꯕꯒ ꯑꯩ ꯌꯨꯝꯗ ꯍꯟꯕꯒꯤ ꯋꯦꯇꯤꯡ ꯁꯦꯠꯇ ꯂꯩꯔꯝꯃꯤ꯫ ꯈꯪꯍꯧꯗꯅ ꯑꯩꯕꯨ ꯍꯦꯛ ꯄꯣꯛꯄꯤꯕ ꯕꯕꯥꯗꯨꯒꯤ ꯃꯃꯥ ꯑꯃꯗꯤ ꯃꯅꯥꯎꯅꯨꯄꯥꯒꯤ ꯅꯨꯄꯤ ꯏꯟꯗꯣꯝꯆꯥ ꯊꯦꯡꯅꯔꯝꯃꯤ꯫ ꯏꯕꯣꯛꯅ "ꯍꯥꯏ ꯏꯕꯨꯡꯉꯣ, ꯌꯨꯝꯗ ꯆꯠꯁꯤ, ꯅꯪꯒꯤ ꯌꯨꯝ ꯑꯁꯦꯡꯕꯗ ꯂꯩꯒꯗꯕꯅꯤ" ꯍꯥꯏꯅ ꯏꯕꯣꯛ ꯑꯃꯗꯤ ꯏꯟꯗꯣꯝꯆꯥꯅ ꯍꯥꯏꯔꯛꯏ꯫ ꯏꯃꯥꯟꯅꯕꯅꯁꯨ ꯍꯥꯏꯔꯛꯏ, "ꯚꯥꯏ, ꯅꯪ ꯌꯨꯝꯗ ꯐꯖꯅ ꯂꯩꯔꯣ" ꯍꯥꯏꯔꯛꯏ꯫ ꯑꯩꯁꯨ ꯏꯃꯥꯟꯅꯕꯅ ꯍꯥꯏꯔꯛꯄ ꯑꯗꯨꯗ ꯏꯕꯣꯛ ꯑꯃꯗꯤ ꯏꯟꯗꯣꯝꯆꯥꯒ ꯄꯨꯟꯅ ꯑꯩꯕꯨ ꯄꯣꯛꯄ ꯕꯕꯥꯒꯤ ꯌꯨꯝꯗ ꯍꯜꯂꯛꯏ꯫ ꯑꯩ ꯃꯗꯨꯗ ꯑꯩꯅ ꯄꯤꯛꯂꯤꯉꯩꯗꯒꯤ ꯂꯩꯃꯤꯟꯅꯔꯛꯇꯕꯅꯤꯅ ꯑꯩ ꯏꯁꯥꯗ ꯍꯩꯅꯗꯕ ꯐꯥꯎꯔꯝꯃꯤ꯫ ꯏꯕꯣꯛꯅ ꯍꯥꯏꯔꯛꯏ, "ꯅꯄꯥꯁꯨ ꯁꯤꯂꯣꯡꯗ ꯂꯩꯈꯤ, ꯃꯥꯁꯨ ꯅꯨꯄꯤ ꯑꯃ ꯊꯤꯔꯦ, ꯍꯧꯖꯤꯛꯇꯤ ꯃꯆꯥꯅꯨꯄꯤ 2 ꯂꯩꯔꯦ" ꯍꯥꯏꯔꯛꯏ꯫ ꯑꯗꯨꯕꯨ ꯑꯩꯕꯨ ꯄꯣꯛꯄ ꯕꯕꯥꯗꯨ ꯃꯁꯛ ꯈꯪꯂꯕꯁꯨ ꯑꯩꯒꯤ ꯏꯃꯥ ꯑꯇꯣꯝꯕꯤꯗꯤ ꯃꯁꯛ ꯈꯪꯗ꯭ꯔꯤ꯫ ꯑꯩꯁꯨ ꯋꯥꯈꯜꯁꯦ ꯅꯨꯡꯉꯥꯏꯇꯕ ꯌꯥꯗꯦ꯫ ꯄꯨꯟꯁꯤꯗ ꯈꯥꯡꯕꯒꯤ ꯊꯧꯅꯥ ꯂꯩꯈꯤꯅꯤ ꯍꯥꯏꯅ ꯈꯜꯂꯤ꯫ ꯑꯗꯨꯕꯨ ꯑꯩꯕꯨ ꯄꯣꯛꯄ ꯏꯃꯥꯗꯣ ꯃꯥꯁꯨ ꯃꯆꯥꯅꯨꯄꯤ ꯑꯃ ꯌꯥꯎꯔꯝꯃꯤ꯫ ꯑꯩꯒꯤ ꯄꯨꯟꯁꯤꯁꯦ ꯑꯆꯨꯝꯅ ꯊꯣꯛꯎ ꯍꯥꯏꯅ ꯇꯝꯂꯝꯂꯕ ꯃꯥꯜꯂꯤ꯫ ꯅꯣꯡꯗꯝ ꯑꯃꯒꯤ ꯅꯣꯡꯗꯝ ꯈꯣꯟꯅ ꯀꯔꯤ ꯆꯌꯦꯡꯕꯨ ꯌꯦꯡꯂꯤꯕ ꯑꯩ ꯍꯥꯏꯕ ꯉꯝꯗꯦ꯫ ꯉꯁꯤꯁꯨ ꯑꯩꯒꯤ ꯊꯃꯣꯏꯅꯨꯡꯗ ꯑꯩꯒꯤ ꯏꯃꯥ ꯕꯕꯥ ꯑꯅꯤꯃꯛ ꯅꯨꯡꯁꯤꯔꯤ꯫ ꯁꯦꯟꯅ ꯈꯥꯏꯅꯍꯟꯕꯤꯔꯦ ꯑꯩꯒꯤ ꯄꯨꯟꯁꯤꯗ ꯉꯁꯤꯗꯤ꯫ ꯑꯗꯨꯕꯨ ꯑꯩꯕꯨ ꯄꯣꯛꯄ
ꯕꯕꯥꯒꯤ ꯃꯅꯥꯛꯇ ꯑꯩ ꯍꯧꯖꯤꯛꯁꯨ ꯂꯩꯔꯤ꯫